ꯉꯁꯤ ꯅꯨꯃꯤꯗꯥꯡ ꯋꯥꯏꯔꯝ ꯐꯣꯡꯈꯤꯕ ꯄꯥꯎꯅꯤꯡꯈꯣꯜ ꯄꯥꯎꯆꯦꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯀꯨꯀꯤ ꯇꯦꯔꯣꯔꯤꯁꯁꯤꯡꯒꯤ ꯂꯩꯐꯝ ꯊꯨꯒꯥꯏꯗꯨꯅ ꯂꯩꯁꯤꯜꯂꯨꯕ ꯁꯦꯟꯇ꯭ꯔꯦꯜ ꯐꯣꯔꯁꯁꯤꯡ ꯀꯨꯀꯤ ꯅꯨꯄꯤꯁꯤꯡꯅ ꯇꯥꯟꯊꯣꯛꯅꯕ ꯍꯣꯠꯅꯈ꯭ꯔꯦ꯫ ꯏꯝꯐꯥꯜ ꯏꯁꯀꯤ ꯌꯥꯏꯉꯪꯄꯣꯛꯄꯤ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯊꯝꯅꯥꯄꯣꯛꯄꯤ ꯃꯩꯇꯩ ꯈꯨꯜꯁꯤꯡꯒꯤ ꯃꯅꯤꯡ ꯊꯪꯕ ꯁꯔꯨꯛꯇ ꯂꯩꯔꯤꯕ ꯎꯌꯣꯛꯁꯤꯡꯗ ꯂꯩꯔꯝꯕ ꯀꯨꯀꯤ ꯇꯦꯔꯣꯔꯤꯁꯁꯤꯡꯒꯤ ꯕꯪꯀꯔ ꯇꯛꯊꯣꯛꯄ ꯊꯤꯡꯂꯨꯕ ꯀꯨꯀꯤ ꯅꯨꯄꯤꯁꯤꯡ ꯁꯦꯟꯇ꯭ꯔꯦꯜ ꯐꯣꯔꯁꯁꯤꯡꯅ ꯇꯤꯌꯥꯔ ꯒ꯭ꯌꯥꯁ ꯁꯦꯜ ꯑꯃꯗꯤ ꯁ꯭ꯃꯣꯛ ꯕꯣꯝ ꯀꯥꯞꯇꯨꯅ ꯇꯪꯈꯥꯏꯈ꯭ꯔꯦ꯫ ꯊꯧꯗꯣꯛ ꯑꯁꯤ ꯎꯌꯣꯛꯁꯤꯡ, ꯆꯤꯡꯁꯥꯡ ꯄꯔꯦꯡ ꯑꯃꯗꯤ ꯁꯥꯏꯕꯣꯜ ꯄꯣꯁ ꯍꯥꯏꯅ ꯈꯪꯅꯔꯤꯕ ꯈꯨꯜꯁꯤꯡꯗꯒꯤ ꯃꯁꯤꯡ ꯂꯥꯛꯉꯝꯗ꯭ꯔꯕ ꯕꯪꯀꯔ ꯁꯥꯗꯨꯅ ꯍꯧꯈꯤꯕ ꯅꯨꯃꯤꯠ ꯈꯔꯅꯤꯒꯤ ꯃꯃꯥꯡꯗꯒꯤ ꯃꯩꯇꯩ ꯈꯨꯜ ꯑꯣꯏꯔꯤꯕ ꯌꯥꯏꯉꯪꯄꯣꯛꯄꯤ, ꯊꯝꯅꯥꯄꯣꯛꯄꯤ, ꯁꯅꯥꯁꯥꯕꯤ ꯑꯃꯗꯤ ꯁꯥꯟꯇꯤ ꯈꯨꯃꯜ ꯌꯥꯎꯅ ꯃꯐꯝ ꯀꯌꯥꯗ ꯕꯣꯝ ꯑꯃꯗꯤ ꯅꯣꯡꯃꯩꯅ ꯑꯦꯇꯦꯛ ꯆꯠꯊꯔꯛꯈꯤꯕꯅꯤ꯫ ꯀꯨꯀꯤ ꯇꯦꯔꯣꯔꯤꯁꯁꯤꯡ ꯑꯗꯨꯅ ꯃꯅꯤꯡ ꯇꯝꯅ ꯆꯠꯊꯔꯛꯈꯤꯕ ꯑꯦꯇꯦꯛ ꯑꯗꯨꯕꯨ ꯊꯤꯡꯅꯕ BSF ꯑꯃꯗꯤ CRPFꯀꯤ ꯀꯥꯡꯕꯨꯁꯤꯡ ꯆꯪꯁꯤꯟꯕ ꯉꯝꯂꯨꯗ꯭ꯔꯕ ꯃꯇꯨꯡ, ꯉꯁꯤꯗꯒꯤ ꯅꯨꯃꯤꯠ ꯅꯤꯅꯤ ꯍꯨꯝꯅꯤꯒꯤ ꯃꯃꯥꯡꯗꯒꯤ ꯃꯐꯝ ꯑꯗꯨꯗ ꯌꯥꯎꯁꯤꯟꯗꯨꯅ ꯕꯪꯀꯔ ꯁꯤꯗꯣꯛꯄ ꯍꯧꯔꯛꯄꯅꯤ꯫ ꯁꯦꯀ꯭ꯌꯨꯔꯤꯇꯤ ꯐꯣꯔꯁꯦꯁꯅ ꯀꯨꯀꯤ ꯇꯦꯔꯣꯔꯤꯁꯁꯤꯡꯒꯤ ꯂꯩꯐꯝ ꯑꯃꯗꯤ ꯕꯪꯀꯔ ꯁꯤꯗꯣꯛꯄ ꯊꯤꯡꯅꯕꯒꯤ ꯉꯔꯥꯡꯗꯒꯤ ꯃꯁꯤꯡ ꯌꯥꯝꯂꯕ ꯀꯨꯀꯤ ꯅꯨꯄꯤꯁꯤꯡꯒ ꯃꯨꯛꯅꯗꯨꯅ ꯂꯥꯛꯈꯤꯕꯅꯤ꯫ ꯉꯁꯤ ꯑꯌꯨꯛ ꯑꯉꯟꯕꯗꯁꯨ ꯀꯨꯀꯤ ꯅꯨꯄꯤꯁꯤꯡꯅ ꯁꯦꯟꯇ꯭ꯔꯦꯜ ꯐꯣꯔꯁꯁꯤꯡꯒꯤ ꯂꯩꯐꯝꯁꯤꯡꯗ ꯊꯝꯂꯤꯕ ꯄꯣꯠꯆꯩꯁꯤꯡ ꯂꯪꯊꯣꯛꯇꯨꯅ ꯑꯃꯗꯤ ꯆꯈꯥꯏꯗꯨꯅ ꯇꯥꯟꯊꯣꯛꯅꯕ ꯍꯣꯠꯅꯈꯤ꯫ ꯑꯣꯏꯔꯛꯂꯤꯕ ꯐꯤꯕꯝ ꯑꯗꯨꯗ ꯁꯦꯟꯇ꯭ꯔꯦꯜ ꯐꯣꯔꯁꯅ ꯊꯤꯡꯅꯕ ꯍꯣꯠꯅꯕꯗ ꯆꯥꯎꯅ ꯎꯪꯈꯠꯅꯕ ꯊꯣꯛꯂꯛꯈꯤ꯫ ꯀꯨꯀꯤ ꯅꯨꯄꯤꯁꯤꯡꯅ ꯁꯦꯟꯇ꯭ꯔꯦꯜ ꯐꯣꯔꯁꯁꯤꯡ ꯃꯐꯝ ꯑꯗꯨꯗ ꯂꯩꯁꯤꯟꯗꯅꯕ ꯈꯣꯜꯂꯥꯎ ꯀꯌꯥ ꯂꯥꯎꯗꯨꯅ ꯍꯦꯟꯅ ꯑꯀꯟꯕ ꯈꯣꯡꯖꯪ ꯆꯪꯁꯤꯜꯂꯛꯄꯗꯒꯤ BSF ꯑꯃꯗꯤ CRPF ꯄꯥꯔꯁꯣꯅꯦꯜꯁꯤꯡꯅ ꯏꯍꯧ ꯍꯧꯔꯤꯕ ꯀꯨꯀꯤ ꯅꯨꯄꯤꯁꯤꯡꯗ ꯇꯤꯌꯥꯔ ꯒ꯭ꯌꯥꯁ ꯁꯦꯜ ꯑꯃꯗꯤ ꯁ꯭ꯃꯣꯛ ꯕꯣꯝ ꯀꯥꯞꯇꯨꯅ ꯇꯪꯈꯥꯏꯈꯤ꯫ ꯁꯦꯟꯇ꯭ꯔꯦꯜ ꯐꯣꯔꯁꯀꯤ ꯑꯦꯛꯁꯟꯗ ꯀꯨꯀꯤ ꯅꯨꯄꯤ ꯈꯔ ꯑꯁꯣꯛ ꯑꯄꯟ ꯅꯪꯈꯤ ꯍꯥꯏꯔꯤ꯫ ꯃꯈꯥ ꯇꯥꯔꯛꯄ ꯑꯣꯏꯅ ꯀꯪꯂꯥ ꯄꯥꯎꯗꯒꯤ ꯃꯔꯨꯑꯣꯏꯕ ꯄꯥꯎ ꯈꯔ ꯈꯪꯍꯟꯖꯔꯒ ꯃꯤꯌꯥꯝꯗ ꯈꯨꯗꯣꯜ ꯇꯝꯖꯒꯦ꯫ ꯂꯥꯜꯍꯧꯕꯒꯤ ꯏꯔꯥꯡꯅ ꯇꯪꯗꯨ ꯂꯩꯇꯥꯗꯅ ꯂꯩꯔꯝꯕꯗꯨ ꯋꯥꯔꯣꯏꯁꯤꯟ ꯂꯥꯛꯅꯕ ꯑꯍꯥꯟꯕ ꯈꯣꯡꯊꯥꯡ ꯑꯣꯏꯅ ZUF ꯑꯃꯗꯤ ꯄꯥꯝꯕꯩꯅ ꯂꯨꯆꯤꯡꯕ UNLFꯀ ꯋꯥꯔꯤ ꯁꯥꯕ ꯍꯧꯕ ꯉꯝꯈ꯭ꯔꯦ, CM꯫ Chief minister Nongthombam ꯕꯤꯔꯦꯟꯅ ꯍꯥꯏꯈ꯭ꯔꯦ꯫ ꯂꯩꯉꯥꯛ ꯑꯁꯤ ꯍꯦꯛ ꯂꯥꯛꯄꯗꯒꯤ ꯂꯝꯗꯝ ꯑꯁꯤꯗ ꯂꯥꯜꯍꯧꯕꯒꯤ ꯏꯔꯥꯡꯅ ꯃꯔꯝ ꯑꯣꯏꯔꯒ ꯂꯝꯗꯝ ꯑꯁꯤꯗ ꯇꯪꯗꯨ ꯂꯩꯇꯥꯗꯅ ꯂꯩꯔꯝꯕ ꯑꯗꯨ ꯋꯥꯔꯣꯏꯁꯤꯟ ꯑꯃ ꯂꯥꯛꯅꯕ ꯍꯣꯠꯅꯕꯒꯤ ꯑꯍꯥꯟꯕ ꯈꯣꯡꯊꯥꯡ ꯑꯣꯏꯅ ꯖꯦꯂꯤꯌꯥꯡꯂꯣꯡ ꯌꯨꯅꯥꯏꯇꯦꯗ ꯐ꯭ꯔꯟꯠ, ZUF ꯑꯃꯗꯤ ꯄꯥꯝꯕꯩꯅ ꯂꯨꯆꯤꯡꯕ UNLFꯀ ꯋꯥꯔꯤ ꯁꯥꯕ ꯍꯧꯕ ꯉꯝꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯁꯦꯀ꯭ꯔꯦꯇꯔꯤꯌꯦꯠꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯃꯦ 3ꯗꯒꯤ ꯑꯣꯛꯇꯣꯕꯔ 30, 2024 ꯐꯥꯎꯕꯗ ꯅꯣꯡꯃꯩ 408 ꯀꯥꯞꯅꯈꯤ꯫ ꯅꯣꯕꯦꯝꯕꯔ 2024ꯗꯒꯤ ꯑꯦꯄ꯭ꯔꯤꯜ 2024 ꯐꯥꯎꯕꯗ ꯅꯣꯡꯃꯩ 345ꯔꯛ ꯀꯥꯞꯅꯈꯤ꯫ ꯃꯦ 2024ꯗꯒꯤ ꯉꯁꯤ ꯐꯥꯎꯕꯗ ꯃꯐꯝ ꯈꯔꯗ ꯀꯥꯞꯅꯕ ꯅꯠꯇꯅ ꯊꯣꯏꯅ ꯏꯔꯥꯡ ꯑꯁꯤ ꯂꯩꯇ꯭ꯔꯦ꯫ ꯃꯅꯤꯄꯨꯔꯒꯤ ꯂꯥꯏꯐꯂꯥꯏꯟ ꯑꯣꯏꯔꯤꯕ ꯂꯝꯕꯤ ꯑꯅꯤ ꯑꯁꯤꯗ ꯉꯥꯏꯍꯥꯛ ꯂꯩꯇꯅ ꯑꯌꯦꯠ ꯑꯄꯟ ꯄꯤꯔꯤꯕ ꯑꯁꯤꯗꯒꯤ ꯉꯥꯛꯊꯣꯛꯅꯕ ꯍꯥꯏꯗꯨꯅ NH2 Imphal Dimapur ꯂꯝꯕꯤ ꯑꯁꯤꯗ ꯍꯥꯟꯅ ꯂꯩꯔꯤꯕ ꯁꯦꯀ꯭ꯌꯨꯔꯤꯇꯤꯒꯤ ꯃꯊꯛꯇ ꯀꯝꯄꯦꯅꯤ 17 ꯑꯃꯒ ꯍꯥꯞꯆꯤꯟꯗꯨꯅ ꯃꯤꯌꯥꯝꯅ ꯆꯠꯊꯣꯛ ꯆꯠꯁꯤꯟ ꯇꯧꯕꯗ ꯅꯨꯡꯉꯥꯏꯅꯕ ꯍꯣꯠꯅꯈ꯭ꯔꯦ ꯑꯃꯗꯤ ꯏꯝꯐꯥꯜ ꯖꯤꯔꯤꯕꯥꯝ ꯂꯝꯕꯤꯗꯁꯨ ꯍꯥꯟꯅ ꯂꯩꯔꯤꯕ ꯁꯦꯀ꯭ꯌꯨꯔꯤꯇꯤꯒꯤ ꯃꯊꯛꯇ ꯀꯝꯄꯦꯅꯤ 18 ꯑꯃꯒꯁꯨ ꯍꯥꯞꯆꯤꯟꯈ꯭ꯔꯦ꯫ ꯏꯔꯥꯡ ꯑꯁꯤꯅ ꯃꯔꯝ ꯑꯣꯏꯔꯒ ꯇꯣꯉꯥꯟ ꯇꯣꯉꯥꯟꯕ ꯁꯦꯀ꯭ꯌꯨꯔꯤꯇꯤꯁꯤꯡꯗꯒꯤ ꯂꯥꯛꯈꯤꯕ ꯅꯣꯡꯃꯩ 6000ꯔꯣꯝ ꯑꯗꯨꯗꯒꯤ 3112 ꯔꯤꯀꯣꯚꯔ ꯇꯧꯕ ꯉꯝꯂꯦ꯫ ꯏꯔꯥꯡ ꯑꯁꯤꯒ ꯃꯔꯤ ꯂꯩꯅꯅ ꯃꯤꯑꯣꯏ 625 ꯐꯥꯒꯠꯄꯒ ꯂꯣꯏꯅꯅ FIR 12,247 ꯂꯧꯈꯠꯈ꯭ꯔꯦ꯫ ꯏꯔꯥꯡ ꯑꯁꯤꯅ ꯃꯔꯝ ꯑꯣꯏꯔꯒ ꯃꯌꯨꯝ ꯃꯀꯩ ꯊꯥꯗꯣꯛꯇꯨꯅ ꯑꯇꯣꯞ ꯑꯇꯣꯞꯄ ꯃꯐꯝꯗ ꯆꯪꯖꯐꯝ ꯂꯧꯗꯨꯅ ꯂꯩꯔꯤꯕ ꯐꯦꯃꯤꯂꯤ 20,058ꯒꯤ ꯃꯤꯑꯣꯏ 7,549 ꯃꯁꯥ ꯃꯁꯥꯒꯤ ꯌꯨꯝꯗ ꯍꯟꯖꯤꯜꯍꯟꯕ ꯉꯝꯈ꯭ꯔꯦ꯫ ꯂꯩꯉꯥꯛ ꯑꯁꯤꯅ ꯃꯌꯨꯝ ꯃꯀꯩ ꯁꯨꯡꯂꯩ ꯂꯩꯇꯕ ꯃꯩ ꯊꯥꯗꯣꯛꯄꯤꯈ꯭ꯔꯕ ꯌꯨꯝ 931 ꯃꯁꯥ ꯃꯁꯥꯒꯤ ꯍꯥꯟꯅꯒꯤ ꯃꯐꯝ ꯑꯗꯨꯗ ꯑꯅꯧꯕ ꯌꯨꯝ ꯁꯥꯕ ꯍꯧꯔꯦ꯫ ꯂꯥꯜ ꯑꯁꯤꯅ ꯃꯔꯝ ꯑꯣꯏꯔꯒ ꯂꯧꯎ ꯁꯤꯡꯎꯕ ꯌꯥꯗꯕ ꯑꯃꯗꯤ ꯎꯔꯨꯔꯒ ꯂꯣꯛꯄ ꯉꯝꯈꯤꯗꯕꯁꯤꯡꯒꯤ ꯀꯝꯄꯦꯟꯁꯦꯁꯟ ꯄꯤꯈ꯭ꯔꯦ ꯍꯥꯏꯔꯦ꯫ ꯆꯤꯐ ꯃꯤꯅꯤꯁꯇꯔꯅ ꯃꯈꯥ ꯇꯥꯔꯗꯨꯅ, ꯂꯩꯉꯥꯛ ꯑꯁꯤꯅ ꯍꯧꯖꯤꯛ ꯍꯧꯖꯤꯛ ꯄꯥꯏꯈꯠꯂꯤꯕ ꯄ꯭ꯔꯣꯖꯦꯛꯁꯤꯡꯒꯤ ꯃꯅꯨꯡꯗ ꯂꯝꯐꯦꯜ water body, new secretariat, Imphal police headquarter, January February ꯊꯥ ꯑꯁꯤꯗ ꯁꯪꯒꯥꯅꯕ ꯄꯥꯟꯗꯝ ꯊꯝꯂꯤ꯫ ꯃꯅꯤꯄꯨꯔ ꯃꯤꯌꯥꯝꯅ ꯃꯄꯥꯟ ꯂꯝꯗ ꯆꯠꯄꯗ ꯈꯨꯗꯣꯡꯆꯥꯅꯕ ꯃꯅꯤꯄꯨꯔꯗ ꯑꯅꯧꯕ ꯑꯦꯌꯥꯔꯂꯥꯏꯟꯁ ꯑꯦꯌꯥꯔꯄ꯭ꯂꯦꯟ ꯁꯔꯚꯤꯁ ꯅꯧꯅ ꯍꯧꯗꯣꯛꯂꯒꯅꯤ ꯍꯥꯏꯈꯤ꯫ ꯃꯈꯥ ꯇꯥꯔꯛꯄ ꯄꯥꯎꯗ, ꯑꯦꯁꯦꯝꯕ꯭ꯂꯤ ꯃꯤꯐꯝ ꯀꯧꯅꯕ ꯀꯌꯥꯔꯛ ꯍꯥꯏꯖꯕꯗ ꯄꯥꯜꯂꯤꯕ ꯂꯩꯉꯥꯛ ꯑꯁꯤꯅ ꯇꯥꯕꯤꯗ꯭ꯔꯦ꯫ ꯑꯣ ꯏꯕꯣꯕꯤ꯫ ꯍꯥꯟꯅꯒꯤ ꯆꯤꯐ ꯃꯤꯅꯤꯁꯇꯔ CLP leader Okram ꯏꯕꯣꯕꯤꯅ ꯍꯥꯏꯈ꯭ꯔꯦ, ꯃꯅꯤꯄꯨꯔꯗ ꯊꯣꯛꯂꯤꯕ ꯏꯔꯥꯡ ꯑꯁꯤꯗ ꯑꯣꯄꯣꯖꯤꯁꯟ ꯄꯥꯔꯇꯤ ꯑꯃ ꯑꯣꯏꯅ ꯇꯧꯕ ꯌꯥꯕ ꯊꯕꯛꯁꯤꯡ ꯇꯧꯖꯒꯦ ꯍꯥꯏꯗꯨꯅ ꯑꯦꯁꯦꯝꯕ꯭ꯂꯤ ꯃꯤꯐꯝ ꯀꯧꯅꯕ ꯍꯥꯏꯖꯕꯗ ꯄꯥꯜꯂꯤꯕ ꯂꯩꯉꯥꯛ ꯑꯁꯤꯅ ꯇꯥꯕꯤꯗ꯭ꯔꯦ꯫ ꯋꯥꯐꯝ ꯑꯁꯤ ꯉꯁꯤ ꯀꯪꯒ꯭ꯔꯦꯁ ꯚꯕꯟꯗ ꯄꯥꯎꯃꯤꯁꯤꯡꯒ ꯎꯅꯕꯗ ꯃꯍꯥꯛꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ, ꯁ꯭ꯇꯦꯠ ꯑꯁꯤꯗ ꯊꯣꯛꯂꯤꯕ ꯏꯔꯥꯡ ꯑꯁꯤ ꯀꯨꯏꯃꯟꯈ꯭ꯔꯦ꯫ ꯃꯤꯆꯝ ꯃꯤꯌꯥꯝ ꯈꯝ ꯊꯦꯡꯅ ꯋꯥꯔꯦ꯫ ꯃꯁꯤ ꯀꯣꯛꯅꯕ ꯀꯪꯒ꯭ꯔꯦꯁ ꯄꯥꯔꯇꯤꯒꯤ ꯑꯣꯏꯅꯗꯤ ꯃꯤꯌꯥꯝꯗ ꯃꯇꯦꯡ ꯄꯥꯡꯖꯒꯦ ꯈꯟꯖꯕꯅꯤ꯫ ꯑꯗꯨꯕꯨ ꯏꯔꯥꯡ ꯑꯁꯤ ꯂꯣꯏꯁꯤꯟꯗꯕ ꯑꯁꯤ ꯂꯥꯏꯕꯛ ꯊꯤꯕꯅꯤ꯫ ꯀꯣꯟꯁꯇꯤꯇ꯭ꯌꯨꯁꯟꯒꯤ ꯃꯇꯨꯡ ꯏꯟꯅꯗꯤ ꯑꯦꯁꯦꯝꯕ꯭ꯂꯤ ꯃꯤꯐꯝ ꯀꯌꯥꯔꯛ ꯐꯝꯕ ꯌꯥꯕꯅꯤ꯫ ꯏꯔꯥꯡ ꯑꯁꯤꯒꯤ ꯃꯇꯨꯡ ꯏꯟꯅ ꯈꯟꯅ ꯅꯩꯅꯕ ꯏꯔꯥꯡ ꯑꯁꯤꯗ ꯁꯦꯀ꯭ꯌꯨꯔꯤꯇꯤ ꯐꯅ ꯌꯥꯝꯅ ꯊꯥꯔꯛꯂꯕꯁꯨ ꯉꯥꯛꯄ ꯉꯝꯒꯅꯤ ꯊꯥꯖꯗꯦ꯫ ꯂꯩꯕꯥꯛꯀꯤ ꯋꯥꯔꯦꯞꯇꯤ ꯑꯦꯁꯦꯝꯕ꯭ꯂꯤꯗ ꯂꯧꯒꯗꯕꯅꯤ꯫ ꯁꯦꯟꯇꯔ ꯑꯃꯗꯤ ꯁ꯭ꯇꯦꯠ ꯑꯅꯤꯃꯛꯅ BJP ꯂꯩꯉꯥꯛ ꯂꯩꯅ ꯂꯩꯅ ꯁ꯭ꯇꯦꯠ ꯑꯁꯤꯗ ꯐꯤꯕꯝ ꯌꯥꯝꯅ ꯁꯣꯛꯆꯤꯜꯂꯛꯂꯤꯕ ꯑꯁꯤ ꯌꯥꯝꯅ ꯂꯥꯏꯕꯛ ꯊꯤꯕꯅꯤ꯫ ꯃꯈꯣꯏꯅ ꯂꯝꯗꯝ ꯑꯁꯤꯒꯤ ꯃꯤꯌꯥꯝꯗ ꯌꯦꯡꯂꯤꯕ ꯃꯤꯠꯌꯦꯡ ꯌꯥꯝꯅ ꯄꯨꯛꯅꯤꯡ ꯅꯨꯡꯁꯤꯕ ꯐꯥꯎꯏ꯫ ꯑꯊꯨꯕ ꯃꯇꯝꯗ ꯊꯣꯛꯂꯤꯕ ꯏꯔꯥꯡ ꯑꯁꯤꯗ ꯀꯟꯁꯇꯤꯇ꯭ꯌꯨꯁꯟ ꯌꯥꯕ ꯃꯑꯣꯡꯗ ꯀꯪꯒ꯭ꯔꯦꯁ ꯄꯥꯔꯇꯤꯒꯤ ꯑꯣꯏꯅ ꯄꯥꯡꯕ ꯌꯥꯕ ꯃꯇꯦꯡ ꯄꯥꯡꯖꯒꯦ ꯍꯥꯏꯈꯤ꯫ ꯉꯁꯤꯒꯤ ꯄꯥꯎꯃꯤꯁꯤꯡꯒ ꯎꯅꯕ ꯑꯗꯨꯗ MPCCꯒꯤ ꯄ꯭ꯔꯁꯤꯗꯦꯟꯠ MLA ꯀꯩꯁꯥꯝ ꯃꯦꯘꯆꯟꯗ꯭ꯔꯅ ꯑꯅꯧꯕ ꯆꯍꯤꯒꯤ ꯌꯥꯏꯐ ꯄꯥꯎꯖꯦꯜ ꯄꯤꯔꯗꯨꯅ ꯍꯧꯈꯤꯕ ꯆꯍꯤꯗ ꯊꯣꯛꯈꯤꯕ ꯑꯋꯥꯕ ꯅꯨꯡꯉꯥꯏꯇꯕ ꯈꯨꯗꯤꯡꯃꯛ ꯃꯥꯡꯈꯤꯕ ꯑꯣꯏꯔꯁꯅꯨ꯫ ꯑꯅꯧꯕ ꯆꯍꯤ 2025ꯅ ꯂꯥꯛꯄꯗ ꯅꯨꯡꯉꯥꯏ ꯌꯥꯏꯐꯕ ꯑꯣꯏꯔꯁꯤ ꯍꯥꯏꯈꯤ꯫ ꯃꯈꯥ ꯇꯥꯔꯛꯄ ꯄꯥꯎꯗ, ꯑꯦꯛꯁ ꯃꯤꯅꯤꯁꯇꯔ ꯗꯦꯕꯦꯟꯗ꯭ꯔ ꯂꯩꯈꯤꯗ꯭ꯔꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯔꯝꯕꯇ ꯅꯠꯇꯅ ꯇꯥꯔꯝ ꯀꯌꯥꯔꯛ ꯃꯤꯅꯤꯁꯇꯔ ꯑꯣꯏꯔꯝꯕ ꯖꯤꯔꯤꯕꯥꯝ ꯑꯦꯁꯦꯝꯕ꯭ꯂꯤ ꯀꯣꯟꯁꯇꯤꯇ꯭ꯌꯨꯑꯦꯟꯁꯤꯒꯤ MLA ꯑꯣꯏꯔꯝꯕ ꯊꯧꯗꯥꯝ ꯗꯦꯕꯦꯟꯗ꯭ꯔ ꯉꯁꯤ ꯂꯝꯐꯦꯜꯗ ꯂꯩꯕ ꯁꯤꯖꯥ ꯍꯣꯁꯄꯤꯇꯥꯜ ꯂꯥꯡꯒꯣꯜꯗ ꯃꯁꯥꯒꯤ ꯑꯅꯥꯕ ꯑꯃꯅ ꯃꯔꯝ ꯑꯣꯏꯗꯨꯅ ꯂꯩꯈꯤꯗ꯭ꯔꯦ ꯍꯥꯏꯔꯤ꯫ ꯂꯩꯈꯤꯗ꯭ꯔꯕ ꯊꯧꯗꯥꯝ ꯗꯦꯕꯦꯟꯗ꯭ꯔ ꯀꯪꯒ꯭ꯔꯦꯁ ꯂꯩꯉꯥꯛ ꯃꯇꯝꯗ ꯔꯦꯚꯤꯅ꯭ꯌꯨ ꯃꯤꯅꯤꯁꯇꯔ ꯑꯣꯏꯅ ꯇꯣꯉꯥꯟ ꯇꯣꯉꯥꯟꯕ ꯗꯤꯄꯥꯔꯠꯃꯦꯟꯠꯀꯤ ꯃꯤꯅꯤꯁꯇꯔ ꯑꯣꯏꯔꯝꯃꯤ꯫ ꯃꯈꯥ ꯇꯥꯔꯛꯄ ꯑꯣꯏꯅ ꯄꯥꯎꯖꯦꯜ ꯄꯥꯎꯆꯦꯗꯒꯤ ꯃꯔꯨꯑꯣꯏꯕ ꯄꯥꯎ ꯈꯔ ꯈꯪꯒꯠꯆꯔꯒ ꯃꯤꯌꯥꯝꯗ ꯈꯨꯗꯣꯜ ꯇꯝꯖꯒꯦ꯫ ꯃꯤꯈꯜꯗ ꯀꯦꯟꯗꯤꯗꯦꯠꯀꯤ ꯃꯤꯡꯆꯠ ꯊꯣꯏꯍꯟꯕ ꯌꯥꯕ ꯋꯥꯐꯝ ꯊꯝꯂꯨꯕ ꯃꯤꯑꯣꯏ ꯑꯃ ꯀꯣꯔꯠꯅ ꯆꯩꯔꯥꯛ ꯄꯤꯈ꯭ꯔꯦ꯫ ꯃꯤꯈꯜ ꯃꯅꯨꯡꯗ ꯀꯦꯟꯗꯤꯗꯦꯠ ꯑꯃꯒꯤ ꯃꯤꯡꯆꯠ ꯁꯣꯛꯍꯟꯕ ꯑꯃꯗꯤ ꯏꯀꯥꯏꯕ ꯅꯪꯍꯟꯕ ꯑꯔꯥꯟꯕ ꯋꯥꯐꯝ ꯊꯝꯂꯨꯕ ꯃꯤꯑꯣꯏ ꯑꯃ ꯀꯣꯔꯠꯅ ꯃꯔꯥꯜꯒꯤ ꯃꯇꯨꯡ ꯏꯟꯅ ꯆꯩꯔꯥꯛ ꯐꯪꯍꯟꯈ꯭ꯔꯦ꯫ ꯂꯨꯄꯥ 10,000ꯒꯤ ꯁꯦꯟꯐꯝ ꯄꯤꯕ ꯉꯝꯗ꯭ꯔꯕꯗꯤ ꯊꯥ 1 ꯖꯦꯜꯗ ꯊꯝꯕ ꯍꯥꯏꯕ ꯋꯥꯌꯦꯜꯁꯨ ꯄꯤꯈ꯭ꯔꯦ꯫ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯀꯤ ꯀꯣꯔꯠꯅ ꯗꯤꯐꯦꯃꯦꯁꯟ ꯆꯥꯔꯖꯀꯤ ꯃꯇꯨꯡ ꯏꯟꯅ ꯆꯩꯔꯥꯛ ꯄꯤꯈ꯭ꯔꯕ ꯃꯤꯑꯣꯏ ꯑꯗꯨ ꯌꯨꯝꯅꯥꯝ ꯅꯟꯗꯣ ꯀꯧꯏ꯫ ꯕꯤꯖꯦꯄꯤ ꯍꯩꯉꯥꯡ ꯃꯟꯗꯜꯒꯤ ꯄ꯭ꯔꯁꯤꯗꯦꯟꯠ ꯑꯣꯏꯅ ꯊꯧ ꯄꯨꯕꯅꯤ꯫ ꯌꯨꯝꯅꯥꯝ ꯅꯟꯗꯣꯅ ꯀꯨꯝꯖꯥ 2022ꯗ ꯄꯥꯡꯊꯣꯛꯈꯤꯕ ꯖꯦꯅꯔꯦꯜ ꯑꯦꯁꯦꯝꯕ꯭ꯂꯤ ꯃꯤꯈꯜ ꯃꯅꯨꯡꯗ ꯄꯥꯡꯊꯣꯛꯈꯤꯕ ꯄ꯭ꯔꯦꯁ ꯃꯤꯠ ꯑꯃꯗ ꯍꯩꯉꯥꯡ ꯀꯦꯟꯗ꯭ꯔꯒꯤ ꯑꯣꯏꯅ ꯑꯥꯏꯑꯦꯟꯁꯤꯒꯤ ꯀꯦꯟꯗꯤꯗꯦꯠ ꯑꯣꯏꯈꯤꯕ ꯄꯥꯡꯒꯩꯖꯝ ꯁꯔꯠꯆꯟꯗ꯭ꯔ ꯍꯥꯏꯔꯤꯕ ꯃꯤꯑꯣꯏ ꯑꯁꯤ ꯒꯨꯋꯥꯍꯥꯇꯤꯗ ꯑꯥꯏꯟꯅ ꯌꯥꯗꯕ ꯃꯑꯣꯡꯗ ꯀꯔꯕꯥꯔ ꯇꯧꯕꯒꯤ ꯖꯦꯜꯗ ꯂꯩꯔꯨꯕ ꯃꯤꯑꯣꯏ ꯑꯃꯅꯤ꯫ ꯇꯣꯉꯥꯟ ꯇꯣꯉꯥꯟꯕ ꯑꯔꯥꯟꯕ ꯀꯌꯥ ꯇꯧꯗꯨꯅ ꯃꯤꯌꯥꯝꯗꯒꯤ ꯂꯥꯟꯅ ꯁꯦꯜ ꯈꯣꯝꯒꯠꯄꯒꯤ ꯋꯥꯊꯣꯛꯀ ꯃꯔꯤ ꯂꯩꯅꯅ ꯃꯤꯔꯣꯠ ꯑꯣꯏꯔꯕ ꯃꯤꯁꯛꯅꯤ꯫ ꯂꯣꯏꯅꯅ ꯏꯂꯥꯏꯇꯦꯟ ꯅꯣꯂꯦꯖ ꯍꯥꯌꯔ ꯁꯦꯀꯦꯟꯗꯔꯤ ꯁ꯭ꯀꯨꯜꯒꯤ ꯁꯦꯀ꯭ꯔꯦꯇꯔꯤ ꯑꯣꯏꯅ ꯃꯍꯩꯔꯣꯏꯁꯤꯡ ꯑꯦꯛꯁꯄ꯭ꯂꯣꯏꯠ ꯇꯧꯔꯒ ꯂꯥꯟꯅ ꯁꯦꯜ ꯈꯣꯝꯒꯠꯄ ꯏ ꯆꯨꯞꯄ ꯃꯤꯑꯣꯏꯅꯤ ꯍꯥꯏꯅ ꯃꯔꯥꯜ ꯁꯤꯈꯤꯕꯅꯤ꯫ ꯌꯨꯝꯅꯥꯝ ꯅꯟꯗꯣꯒꯤ ꯋꯥꯐꯝ ꯑꯁꯤ ꯑꯔꯥꯟꯕ, ꯏꯖꯠ ꯁꯣꯛꯅꯤꯡꯉꯥꯏ ꯑꯃꯗꯤ ꯏꯀꯥꯏꯕ ꯅꯪꯍꯟꯕꯒ ꯂꯣꯏꯅꯅ ꯏꯟꯗꯤꯌꯟ ꯀꯟꯁꯇꯤꯇ꯭ꯌꯨꯁꯟꯒꯤ ꯃꯈꯥꯗ ꯂꯩꯔꯤꯕ ꯗꯦꯃꯣꯀ꯭ꯔꯦꯇꯤꯛ ꯅꯣꯔꯝꯁꯤꯡ ꯚꯥꯏꯑꯣꯂꯦꯠ ꯇꯧꯕꯅꯤ ꯍꯥꯏꯅ ꯄꯥꯡꯒꯩꯕꯝ ꯁꯔꯠꯆꯟꯗ꯭ꯔꯅ ꯌꯨꯝꯅꯥꯝ ꯅꯟꯗꯣꯒꯤ ꯃꯊꯛꯇ ꯗꯤꯐꯦꯃꯦꯁꯟ ꯀꯦꯁ ꯑꯃ ꯀꯨꯝꯖꯥ 2022ꯗ ꯊꯥꯡꯒꯠꯂꯛꯈꯤꯕꯅꯤ꯫